ꯁꯤꯒꯤ ꯑꯉꯥꯡꯁꯦ ꯑꯩꯅ ꯌꯥꯝ ꯐꯨꯅꯤꯡꯕ ꯑꯉꯥꯡꯅꯤ꯫ ꯃꯌꯥꯝ, ꯏꯟꯁꯥꯡꯁꯤ ꯌꯥꯝ ꯍꯥꯎꯋꯦ꯫ ꯉꯁꯤꯗꯤ ꯑꯩꯈꯣꯏ ꯕꯥꯏ ꯕꯥꯏꯒꯤ ꯁꯥ ꯊꯣꯡꯉꯦ꯫ ꯑꯗꯨ ꯑꯩ ꯏꯆꯥꯅꯨꯄꯥꯒꯤ ꯆꯦꯅꯦꯜꯁꯤ ꯁꯕꯁꯀ꯭ꯔꯥꯏꯕ ꯈꯔ ꯇꯧꯕꯤꯔꯝꯃꯣ꯫ ꯃꯌꯥꯝ ꯑꯩꯈꯣꯏ ꯁꯞꯄꯣꯔꯠ ꯇꯧꯃꯤꯟꯅꯁꯤ꯫ Good night. ꯃꯌꯥꯝꯅ ꯁꯤꯒꯤ ꯑꯉꯥꯡꯁꯦ ꯍꯜꯂꯣ ꯒꯥꯏꯁ, ꯉꯁꯤꯁꯦ ꯕꯥꯏ ꯕꯥꯏꯅꯦꯕꯀꯣ꯫ ꯕꯥꯏ ꯕꯥꯏ ꯑꯣꯏꯕꯒꯤ ꯈꯨꯟꯒꯤꯁꯨ ꯄ꯭ꯔꯣꯒ꯭ꯔꯥꯝꯗꯤ ꯂꯩ, ꯀꯩꯅꯣ, ꯆꯔꯆꯀꯤ ꯀꯩꯒꯤꯀꯣ꯫ ꯑꯗꯨ ꯑꯣꯏꯔꯒꯁꯨ ꯕꯥꯏ ꯕꯥꯏꯒꯤ ꯉꯁꯤꯁꯦ ꯂꯩꯀꯥꯏꯒꯤ ꯑꯣꯏꯅ ꯆꯥꯛꯂꯦꯟ ꯑꯃ ꯂꯩꯌꯦꯕꯀꯣ꯫ ꯌꯥꯝ ꯆꯥꯎꯅ ꯁꯤꯟꯕꯗꯤ ꯅꯠꯇꯦ, ꯁꯨꯝ ꯆꯍꯤ ꯂꯣꯏꯈꯤꯕꯒꯤ ꯍꯥꯏꯇꯥꯔꯦꯅꯦ, ꯄꯨꯟꯅ ꯆꯥꯛ ꯆꯔꯥ ꯑꯝꯇ ꯆꯥꯃꯤꯟꯅꯕ ꯍꯥꯏꯇꯥꯔꯦ꯫ ꯑꯗꯣ ꯆꯥꯛ ꯆꯥꯃꯤꯟꯅꯕꯁꯦ ꯂꯩꯀꯥꯏꯗ ꯄꯩꯁꯥ ꯈꯔ ꯈꯔ ꯈꯥꯏꯒꯠꯅꯔꯒꯀꯣ, ꯀꯩꯅꯣ ꯁꯤꯟꯕꯅꯤ꯫ ꯑꯗꯣ ꯑꯉꯥꯡꯒꯤ ꯑꯦꯛꯖꯥꯝ ꯀꯩꯀꯥꯁꯨ, ꯀꯩꯅꯣ, ꯇꯦꯁ ꯀꯩꯀꯥ, ꯍꯥꯏꯗꯤ ꯆꯍꯤ ꯑꯃꯗ ꯃꯣꯏꯅ ꯄꯥꯈꯤꯕ, ꯂꯔꯟ ꯇꯧꯈꯤꯕ, ꯈꯪꯈꯤꯕꯗꯣ, ꯑꯗꯣ ꯑꯩꯈꯣꯏꯅꯁꯨ ꯈꯤꯇꯪ ꯃꯣꯏꯗ ꯇꯦꯁ ꯀꯩꯀꯥ ꯇꯧꯕ, ꯃꯣꯏꯗ ꯑꯦꯛꯖꯥꯝ ꯃꯆꯥ ꯑꯃ ꯁꯤꯟꯕ ꯍꯥꯏꯇꯥꯔꯦ ꯑꯩꯈꯣꯏꯒꯤ꯫ ꯑꯗꯣ ꯌꯦꯡꯉꯁꯤ ꯍꯣꯔꯦꯟ ꯃꯊꯪ ꯃꯊꯪ꯫ ꯑꯩ ꯍꯧꯖꯤꯛ ꯊꯣꯛꯏꯕꯀꯣ, ꯂꯩꯆꯤꯟꯁꯤꯁꯨ ꯑꯗꯨꯝ ꯐꯖꯩ ꯃꯌꯥꯝ꯫ ꯑꯗꯣ ꯌꯦꯡꯉꯁꯤ, ꯍꯧꯖꯤꯛ ꯏꯟꯖꯥꯡ ꯀꯩꯀꯩ ꯁꯦꯝꯕ ꯆꯠꯂꯤꯕ꯫ ꯉꯁꯤꯒꯤꯗꯤ ꯌꯣꯡꯆꯥꯛꯁꯦ ꯍꯧꯖꯤꯛꯇ꯫ ꯉꯁꯤꯒꯤ ꯏꯔꯣꯟꯅꯕ꯫ ꯑꯂꯨꯒ ꯍꯥꯞꯄꯔꯣꯏ꯫ ꯌꯣꯡꯆꯥꯛ ꯈꯤꯇꯪ꯫ ꯁꯤꯡꯖꯨ ꯁꯤꯡꯖꯨ꯫ ꯌꯣꯡꯆꯥꯛ ꯁꯤꯡꯖꯨ ꯆꯥꯒꯦ꯫ ꯍꯪꯒꯥꯝꯁꯨ ꯌꯥꯎꯔꯦꯀꯣ꯫ ꯍꯪꯒꯥꯝꯁꯨ ꯂꯩ꯫ ꯍꯣꯔꯦꯟ ꯃꯊꯪ ꯃꯊꯪ ꯍꯥꯞꯄꯛꯑꯒꯦ꯫ ꯁꯤ ꯍꯣꯔꯦꯟ ꯁꯣꯏꯔꯀꯥꯟꯗ ꯑꯃꯨꯛ ꯍꯥꯞꯄꯛꯑꯒꯦ꯫ ꯁꯣꯝꯗꯅ ꯁꯤꯡ ꯁꯣꯏꯔꯤ, ꯌꯥꯝ ꯂꯦꯝꯅ꯫ ꯁꯛꯀ ꯆꯪꯈꯣꯟꯅ꯫ ꯁꯤꯅ ꯆꯒꯦꯝ ꯊꯣꯡꯅꯕ ꯁꯦꯝ ꯁꯥꯔꯤ꯫ ꯆꯥꯛ ꯉꯥꯜꯂꯤ ꯁꯣꯝꯗ ꯇꯣꯉꯥꯟ ꯇꯣꯉꯥꯟ꯫ ꯁꯣꯝꯗꯅ ꯒꯦꯝ ꯁꯥꯟꯅꯔꯤ꯫ ꯑꯥꯗꯁꯨ ꯃꯊꯛꯇꯁꯨ ꯆꯥꯛ ꯉꯥꯟꯕꯒꯤꯀꯣ꯫ ꯁꯤꯅ ꯏꯟꯖꯥꯡꯒꯤ꯫ ꯑꯉꯥꯡꯁꯤꯡꯒꯤ ꯑꯦꯛꯖꯥꯝꯒꯤꯀꯣ, 79ꯒꯤ꯫ ꯑꯗꯨꯒ ꯃꯤ 7, 40, 40, 47꯫ ꯑꯉꯥꯡꯁꯤꯡ꯫ ꯌꯥ, ꯃꯜꯇꯤꯄꯜ ꯆꯨꯁ꯫ ꯇꯦꯁ ꯇꯧꯔꯦꯀꯣ꯫ ꯅꯥꯏ ꯄꯥꯝ ꯈꯣꯜ꯫ ꯇꯦꯁ ꯇꯧꯔꯦ꯫ ꯅꯥꯏ ꯗꯔꯀꯥꯔ ꯇꯥꯈꯣꯏ ꯂꯥꯜꯂꯟꯗꯤ꯫ ꯀꯣꯏꯁꯟ ꯑꯃꯗ ꯑꯅꯤꯗꯤ ꯈꯣꯏꯕꯗꯤ꯫ ꯌꯥꯇꯝ ꯈꯣꯜꯂꯒꯦ ꯃꯥꯔꯛ ꯗꯟ ꯀꯩꯅꯣ ꯗꯟ ꯍꯩ ꯗꯟ ꯀꯣꯏ꯫ ꯅꯦꯒꯦꯇꯤꯚ ꯃꯥꯔꯛ ꯐꯪꯕꯅꯦ꯫ ꯃꯣꯏ ꯅꯦꯒꯦꯇꯤꯚ ꯃꯥꯔꯛ ꯐꯪꯕꯅꯦ꯫ ꯉꯥꯏ, ꯃꯪꯉꯣ꯫ ꯐꯣꯇꯣ ꯅꯪ ꯅꯝꯈꯣꯏꯁꯦ꯫ ꯒꯦꯝ ꯁꯥꯟꯅꯔꯤ ꯍꯧꯖꯤꯛ꯫ In, out, in, out, in, out. Price ꯀꯩꯀꯩ ꯂꯧꯔꯤ꯫ ꯉꯁꯥꯏ ꯑꯦꯛꯖꯥꯝꯒꯤ ꯐꯥꯔꯁ, ꯁꯦꯀꯦꯟ, ꯊꯥꯔꯠꯀꯤ ꯄ꯭ꯔꯥꯏꯁ꯫ ꯏꯟꯚꯦꯂꯞ ꯌꯥꯎꯕ꯭ꯔꯥꯅꯦ? ꯕ꯭ꯂꯕꯇꯣ ꯑꯅꯤ ꯑꯃꯒ꯫ ꯔꯦꯗꯀꯤꯗ ꯂꯩꯇ꯭ꯔꯣ? ꯔꯦꯗꯀꯤ? ꯑꯣ, ꯑꯣꯔꯦꯟꯖꯀꯤꯔ ꯑꯃ ꯂꯩꯕꯗꯥꯏꯅꯦ꯫ ꯑꯣꯔꯦꯟꯖꯀꯤꯗꯨꯗꯤ ꯂꯩꯇ꯭ꯔꯦ꯫ ꯋꯥꯏꯠꯀꯤ ꯑꯣꯏꯔꯁꯨ ꯌꯥꯔꯦ, ꯑꯗꯨꯝ ꯍꯥꯏꯕꯤꯔꯛꯑꯣ꯫ ꯏꯃꯥꯟꯅꯕ ꯂꯥꯛꯄ꯫ ꯁꯤꯅ ꯄ꯭ꯔꯥꯏꯁꯀꯤꯀꯣ꯫ ꯂꯧꯔꯤ꯫ ꯍꯧꯖꯤꯛꯀꯤ ꯂꯩꯕ ꯂꯣꯏꯔꯦ꯫ ꯆꯠꯂꯒꯦ꯫ ꯑꯗꯣ ꯑꯃꯨꯛ ꯇꯧꯔ꯫ ꯊꯥꯎ ꯑꯝꯇ ꯌꯦꯡꯉꯁꯤ ꯍꯣꯔꯦꯟ꯫ ꯁ꯭ꯇꯨꯗꯦꯟ ꯌꯨꯅꯤꯌꯟꯒꯤ ꯄ꯭ꯔꯥꯏꯁ ꯀꯩꯀꯩ ꯗꯤꯁꯇ꯭ꯔꯤꯕ꯭ꯌꯨꯁꯟ ꯇꯧꯅꯕ ꯄ꯭ꯔꯦꯌꯔ ꯍꯧꯔꯦ꯫ ꯀꯥꯅꯤ ꯗꯋꯥꯔꯕ꯭ꯌꯥ ꯊꯧꯕꯥꯡ ꯍꯣꯏꯅꯥꯅꯤ ꯄꯋꯥ ꯗꯋꯥꯔꯕ ꯀꯔꯁꯄꯤ ꯍꯣꯏꯅꯤ ꯄꯋꯥ ꯀꯥꯅꯤ ꯌꯥꯅꯨꯡꯉꯩ ꯄ꯭ꯔꯥꯏꯁ ꯄꯤꯅ ꯅꯨꯡꯉꯩ ꯇꯧꯕꯤꯅꯤ ꯄꯋꯥ ꯁꯤꯜꯂꯥꯡ ꯅꯤꯛꯂꯦ ꯑꯥꯎ ꯀꯤ ꯄꯋꯥ ꯅꯪꯅꯤ ꯀꯥꯏ ꯄ꯭ꯔꯣꯒ꯭ꯔꯥꯝ ꯑꯥ ꯀꯦꯎ ꯀꯨꯂꯩ ꯐꯥꯎ ꯀꯗꯦ ꯗꯧꯔꯨ ꯀ꯭ꯂꯥꯛ ꯅꯪ ꯄꯟ ꯅꯪ ꯀꯂꯣꯟ ꯄ꯭ꯂꯛ ꯗꯨꯏ ꯄ꯭ꯂꯛ ꯂꯨ ꯇꯧꯕꯤ ꯅꯪ ꯄꯔꯕꯤꯁꯟ ꯆꯥꯂꯃꯤ ꯄꯋꯥ ꯗꯨꯏꯅꯔ ꯄꯋꯥ ꯌꯥꯅꯤ ꯀꯤ ꯀꯨꯝ ꯈꯗꯦ ꯃꯅꯣ ꯀꯣꯔ ꯀꯨꯝ ꯈꯗꯦ ꯐꯥꯏꯅꯦꯜ ꯑꯦꯛꯖꯥꯝ ꯂꯉꯥꯏ ꯗꯨꯏꯅꯤ ꯄꯋꯥ ꯂꯥꯂ ꯇꯧꯕꯤꯅꯤ ꯄꯋꯥ ꯇꯉꯥꯏꯅꯤ ꯃꯦꯔꯤ ꯈ꯭ꯔꯤꯁꯃꯥꯁ ꯄ꯭ꯔꯣꯒ꯭ꯔꯥꯝ ꯑꯌꯥ ꯀꯤ ꯀꯥꯅꯤ ꯍꯥꯛꯔꯥꯎ ꯅꯨꯡ ꯀꯉꯥꯏꯅꯤ ꯀꯤ ꯀꯥꯅꯤ ꯌꯥꯎꯃꯅ ꯐꯥꯎ ꯂꯥ ꯑꯁꯤ ꯐꯥ ꯅꯪꯅꯤ ꯀꯥꯏ ꯀꯂꯣꯟ ꯄꯤꯂꯩ ꯔꯨꯏ ꯄꯤꯂꯩ ꯗꯋꯥꯔꯣꯏꯅꯤ ꯎꯄꯥ ꯕꯨꯜ ꯍꯨ ꯀꯗꯦ ꯗꯧꯔꯧ ꯀꯤ ꯀ꯭ꯂꯥꯛ ꯅꯪ ꯐꯥꯏꯅ ꯅꯪ ꯀꯥꯏ ꯀꯂꯣꯟ ꯄꯤꯂꯩ ꯔꯨꯏ ꯄꯤꯂꯩ ꯅꯦꯝꯅ ꯆꯥꯎꯅꯤ ꯃꯊꯪ ꯂꯩ ꯂꯦꯝꯊꯨꯡ ꯆꯥꯟ ꯂꯦꯝꯊꯨꯡ ꯈꯤꯟ ꯀꯧꯅꯒ꯭ꯔꯧ ꯀꯤ ꯆꯤꯡꯌꯥꯡ ꯂꯩꯀꯥꯏ ꯑꯅꯤ ꯀꯤ ꯄꯋꯥ ꯌꯨꯅꯤꯠ ꯀꯤ ꯍꯣꯏꯅꯤ ꯇꯩ ꯃꯅꯥ ꯃꯅꯤ ꯁꯤꯡꯅ ꯅꯨꯡꯉꯥꯏ ꯄꯋꯥ ꯆꯤꯡꯌꯥꯡ ꯂꯩꯀꯥꯏ ꯑꯔꯨꯏ ꯀ꯭ꯂꯩ ꯃꯅꯣꯔ ꯕꯤꯅꯤ ꯀ꯭ꯂꯩ ꯁ꯭ꯇꯨꯗꯦꯟ꯫ ꯀꯩ ꯚꯤꯗꯤꯑꯣ? ꯆꯪꯉ ꯅꯪ ꯈꯤꯡ ꯌꯨꯝ꯫ ꯌꯣ, ꯌꯣ꯫ ꯍꯥꯏꯔꯣꯅꯤ, ꯌꯨ ꯑꯟꯁꯤꯜ꯫ ꯐꯥꯔꯁ ꯗꯤꯕꯤꯖꯟ ꯂꯧꯅ꯫ ꯌꯥꯏ ꯆꯥꯛꯁꯤ ꯌꯥꯎ꯫ ꯌꯥꯏ ꯆꯥꯛ꯫ ꯁꯦꯀꯦꯟ ꯉꯥꯛꯇ꯫ ꯁꯦꯀꯦꯟ, ꯁꯦꯀꯦꯟ ꯌꯥꯎ ꯃꯛꯁꯥ ꯑꯦ꯫ ꯑꯔꯥ, ꯑꯔꯥ꯫ Thank you, thank you, thank you, ma'am, thank you. Inang prize distribution tu yai par kha tau nei disu. Kar secretary na chil nice. 7 to 9 ne. 7 to 9 ne hal in yaur. First, second, third tu yung aso. Consolation tu. First, first, first da pura. Tokuin le Pungin ka. Financial ni tang ni. Tokuin le Modung Khul. First row, Tokuin. Chango kai hadi. Mui do, yong um ne. Kalang no. Second da ko ni Medun. Ma, ane first choice. Second Medun. Third ni Modar Sim. First day hui, first day hui. ꯑꯣ, ꯍꯥꯏꯗꯦ꯫ 7 to 9 lui la, tu nang ni class 4 to 6 se. Adi ko. First dakor. Muining. Second round, Naikham. Third dakor ni. Consolation ra, Esilning. Wow! Aroi KG to class 3 ra, adi si first, second, third nai mani si. Tosilning. Toning Singh. Toning Singh. Jengsiran. Yu Moingsan. A Kosil. A Kosil, A Kosil. B Kosil Lantia. ꯄꯤꯗ, ꯄꯤꯗ, ꯕꯣꯏ ꯑꯁꯤꯅꯤ ꯊꯥ, ꯊꯥ, ꯄꯥꯁꯦ, ꯄꯤꯗ꯫ ꯈꯨꯗꯥ ꯇꯨꯔꯤ ꯂꯩꯇꯦ꯫ ꯑꯪꯗꯨ ꯇꯥꯏꯁꯤꯜ ꯀꯣꯔꯥꯔꯁꯦ꯫ ꯍꯥꯂꯝ ꯂꯩ, ꯄ꯭ꯔꯣꯒ꯭ꯔꯦꯁ ꯔꯤꯄꯣꯔꯠ ꯍꯩ ꯂꯧ ꯂꯧꯂꯛꯄꯩ ꯇꯧ ꯈꯣꯠꯇꯧꯅꯦ꯫ ꯍꯥꯏ ꯍꯥꯇꯨꯏ ꯅꯪꯗꯤ ꯔꯤꯖꯜꯠ ꯑꯥꯎꯠ ꯇꯧꯃꯛ ꯌꯥꯎ ꯂꯧꯍꯤꯗꯧꯅꯦ꯫ ꯅꯪ ꯀꯌꯥ ꯀꯥꯏ ꯑꯥꯏ ꯂꯛꯔꯣ? ꯑꯩꯅ ꯀꯥ ꯍꯥꯏꯗꯤ ꯀꯥꯏ ꯑꯥꯔꯦ, ꯗꯥꯛ ꯆꯥꯂꯦꯗꯤ ꯉꯥꯛ ꯆꯪꯕ ꯀꯣꯔꯥ꯫ ꯍꯥꯏ ꯐꯥ ꯆꯪꯕ ꯀꯣꯔꯥ꯫ ꯍꯥꯏ ꯐꯥ ꯆꯪꯕ ꯀꯥꯕꯤꯅꯤ꯫ ꯗꯋꯥꯔꯨꯜꯂꯦ ꯁꯤꯜꯂꯛꯄꯩꯅꯤ ꯇꯨꯏ, ꯇꯤ ꯑꯦꯛꯖꯥꯝ ꯍꯠ ꯄꯥꯡꯊꯣꯛꯂꯛꯄ ꯍꯥꯏꯔꯋꯩ ꯌꯨꯈꯠꯂꯛꯄ ꯌꯨꯄꯤ ꯀꯣꯔꯥꯗꯤ ꯑꯄꯨꯏ ꯄꯥꯔꯨꯜ ꯀꯩ ꯍꯥꯏ ꯅꯣꯂꯦꯖ ꯍꯥꯏꯁꯤ ꯂꯩ ꯄꯤꯌꯥ, ꯗꯋꯥꯔꯨꯜ ꯀꯩꯁꯤ ꯂꯩ ꯄꯤꯌꯥ, ꯁ꯭ꯀꯨꯜ ꯂꯩ, ꯔꯦꯡ ꯂꯧ ꯂꯩ, ꯂꯧꯃꯛ ꯂꯩ, ꯍꯥꯏ ꯄ꯭ꯔꯥꯏꯖ ꯄꯤ ꯂꯩ, ꯄꯤꯃꯛ ꯂꯩ ꯇꯧꯗꯤ, ꯍꯥꯏꯗꯤ ꯑꯪꯇꯨ ꯑꯅꯤꯗꯤ ꯌꯨꯈꯜ ꯃꯀꯣꯔꯥ, ꯅꯣ, ꯌꯨꯈꯜ ꯄꯤꯡꯀꯥ ꯇꯧꯗꯤ ꯅꯪ ꯃꯀꯣꯔꯥ ꯇꯧꯅꯦ, ꯅꯣ, ꯍꯥꯏꯗꯤ, ꯍꯥꯏ ꯇꯁꯦꯡ ꯊꯨꯗꯦꯁꯇꯅꯦ꯫ ꯌꯥꯏ, ꯁꯦꯀ꯭ꯔꯦꯇꯔꯤ ꯌꯥꯏ, ꯀꯨꯀꯩ ꯂꯧꯕꯨꯡ ꯅꯪ ꯇꯨ ꯌꯥꯏ, ꯄꯣꯁ ꯔꯟ ꯅꯦ ꯂꯥꯛꯆꯁꯨ꯫ ꯍꯥꯏ ꯆꯀ ꯌꯨꯛꯁꯨ ꯅꯩꯁꯦ꯫ ꯇꯨ ꯀꯥ ꯑꯦꯛꯁꯄꯥꯟ ꯕꯥꯏ ꯀ ꯇꯧꯅꯦꯁꯨ꯫ ꯇꯨ ꯍꯥꯂ ꯀꯩꯅꯣ ꯃꯄꯨꯡ ꯂꯧ ꯐꯥ ꯃꯀꯥ ꯕꯩ꯫ ꯀꯦ ꯃꯣꯡꯂꯦꯝ ꯄ꯭ꯔꯦꯁꯤꯗꯦꯟ ꯅꯦ ꯁꯤ ꯂꯩꯗꯧ꯫ ꯍꯥꯏ ꯔꯣꯏꯅꯤ ꯀꯩꯅꯤ ꯚꯥꯏꯁ ꯄ꯭ꯔꯦꯁꯤꯗꯦꯟ ꯔ ꯍꯤꯡꯉꯣ ꯗꯋꯥ꯫ ꯐꯥꯏꯅꯥꯟꯁ ꯁꯤ ꯂꯩꯗꯧ꯫ ꯀꯩ ꯎꯔꯈꯧ ꯁꯦꯀ꯭ꯔꯦꯇꯔꯤ ꯅꯦ, ꯇꯨ ꯅꯪ ꯀꯩ ꯁꯥꯔꯦ ꯃꯣꯔꯁꯟ ꯅꯤ ꯎꯔꯂꯣ ꯗꯋꯥ꯫ ꯑꯦꯟ ꯑꯥꯔ ꯇꯦꯗꯨꯟ ꯅꯤ ꯖꯣꯏꯟꯠ ꯁꯦꯀ꯭ꯔꯦꯇꯔꯤ ꯑꯣꯏ ꯗꯋꯥ꯫ ꯍꯥꯏ ꯔꯣꯏꯅꯤ ꯀꯦ ꯃꯣꯔꯤꯁꯥꯡ ꯂꯦ ꯌꯨ ꯃꯨꯏꯗꯧꯅꯤ ꯏꯟꯐꯣ ꯁꯦꯀ꯭ꯔꯦꯇꯔꯤ ꯑꯣꯏ ꯗꯋꯥ꯫ ꯅꯣ, ꯑꯥꯗꯦꯁ ꯅꯣ꯫ ꯇꯨ ꯌꯨꯅꯤꯌꯟ ꯅꯦ꯫ ꯑꯗꯨ ꯌꯥꯏ, ꯋꯥꯠ ꯊꯨꯡꯉꯥꯏ ꯁꯤ ꯌꯨꯅꯤꯌꯟ ꯁꯦꯀ꯭ꯔꯦꯇꯔꯤ ꯅꯤ ꯁꯤ ꯁꯨꯟ꯫ ꯑꯟꯇꯨꯏ, ꯑꯟꯇꯨꯏ ꯗꯋꯥꯔꯨꯜ ꯅꯪ ꯄ꯭ꯔꯥꯏꯖ ꯇꯣ ꯄꯤꯌꯣ ꯀꯣ꯫ ꯀꯃꯥꯏꯅ ꯂꯩ ꯄꯤꯅꯤꯡ ꯀꯣꯔꯥ? ꯃꯤꯅ ꯀ ꯇꯪꯅꯤ, ꯇꯧ ꯇꯪꯕ ꯀꯣꯔꯥ ꯍꯥꯏꯌꯥ, ꯅꯤꯡ ꯀꯨꯃꯥꯗꯤ ꯀꯥꯅꯤ, ꯑꯥꯗꯤꯔꯣ ꯉꯥꯏꯅꯤ, ꯄꯤꯆꯪꯅ ꯅꯨꯡꯉꯩ ꯂꯥꯛꯅꯥꯏꯁ ꯇꯧꯕꯤ ꯈꯜꯂꯤ ꯈꯜꯂꯤ꯫ ꯑꯩꯒꯤ ꯄꯤꯆꯪꯁꯤ ꯑꯣꯏꯔꯁꯨ ꯇꯧꯕꯤꯅꯤ, ꯃꯌꯥꯝꯅꯤ ꯄꯣꯔ ꯄꯤ ꯊꯨꯡꯉꯛ꯫ ꯌꯥꯝꯂꯨ ꯂꯥꯛꯅꯔꯥ, ꯑꯁꯇꯧꯕꯤ, ꯀꯥꯏꯌꯦ, ꯀꯣꯃꯤꯇꯤ ꯑꯪꯇꯨ ꯑꯩ ꯆꯪꯒꯨꯔ, ꯏꯟꯀꯝ ꯂꯦ, ꯑꯦꯛꯁꯄꯦꯟ ꯂꯦ꯫ ꯆꯥꯛ ꯆꯥꯕ ꯍꯧꯔꯦꯀꯣ꯫ ꯃꯌꯥꯝ ꯊꯣꯡꯕ ꯌꯥꯎꯗ꯭ꯔꯤ꯫ Mi tamta oibom eikhoi ase to, dawa khoi, upa khoi. Ngam tobom astam kai khoi, kai. Thank you all. Pawa, ebang palei jai kai jok na. Khrista kani, ebang palei. Tomonu yam lau lama chung lei bini. Kani, culture meet do, aironi kani. Khrista ne pukna lai. Tim chal hoi. Chal do, na, chal do. Chal do. Ya, ara chak, chak. Momo, tui malai ko? Tui ni. Tui le? Meba, haobro? Haoe. Moba? Haobra? Haoe. Momo, haobro? Naoparo? Inaopa. Oh. Kana sak udi sini. Haoe. Ida sale. Chapora. Puk thanna chau ko. ꯑꯌꯥ, ꯆꯥꯛꯈꯨꯝꯁꯦ ꯑꯝꯇꯪ ꯀꯥꯞꯂꯛꯎꯀꯣ꯫ ꯑꯩ ꯑꯝꯇꯪ ꯁꯤꯠꯂꯒꯦꯁꯦ꯫ ꯃꯥꯟꯕ꯭ꯔꯥ ꯑꯝꯇꯪ ꯌꯦꯡꯒꯦꯕ꯫ ꯑꯁ, ꯃꯩ ꯇꯥꯔꯦꯍꯦ꯫ ꯃꯍꯤ ꯄꯥꯝꯕ, ꯃꯍꯤ ꯄꯥꯝꯕꯈꯩ꯫ ꯆꯥꯄꯦ ꯍꯥꯎꯕ꯭ꯔꯣ? ꯍꯥꯎꯋꯦ, ꯍꯥꯎꯋꯦ꯫ ꯃꯣꯃꯣ꯫ ꯁꯤꯗꯤ ꯂꯣꯏꯅ ꯍꯥꯎꯋꯦ꯫ ꯍꯥꯎꯕ꯭ꯔꯣ? ꯍꯥꯎꯋꯦ꯫ ꯍꯥꯎꯋꯦ, ꯍꯥꯎꯋꯦ꯫ ꯉꯁꯤꯒꯤ ꯃꯊꯦꯜ ꯌꯥꯝ ꯑꯝꯇ, ꯑꯃꯅꯤꯛꯇ, ꯑꯝꯇ꯫ ꯑꯝꯇ꯫ ꯆꯨꯝꯕꯇ꯫ ꯏꯁ, ꯇꯨꯏꯂꯦ꯫ ꯄꯨꯛ ꯊꯟꯅ ꯆꯥꯎꯀꯣ, ꯏꯇꯩꯃ꯫ ꯅꯦ ꯍꯥꯎꯇ꯭ꯔꯣ? ꯍꯥꯎꯋꯤ, ꯍꯥꯎꯋꯤ꯫ ꯀꯨꯝꯁꯤꯒꯤ ꯅ꯭ꯌꯨ ꯌꯔꯒꯤ ꯆꯥꯛ ꯏꯟꯁꯥꯡꯁꯦ ꯌꯥꯝ ꯍꯥꯎꯋꯤ꯫ ꯍꯥꯎꯇ꯭ꯔꯣ ꯏꯟꯖꯥꯡꯁꯤꯕꯣ? ꯍꯥꯎꯋꯤ, ꯍꯥꯎꯋꯤ꯫ ꯄꯨꯛ ꯊꯟꯅ ꯆꯥꯎꯀꯣ꯫ ꯍꯥꯎꯇ꯭ꯔꯣ, ꯃꯥꯃ? ꯍꯥꯎꯋꯦ, ꯍꯥꯎꯋꯦ꯫ ꯌꯥꯝ ꯍꯥꯎꯋꯦ꯫ ꯊꯟꯅ ꯆꯥꯎ꯫ ꯅꯣꯏ ꯔꯟ ꯍꯦ꯫ ꯇꯪꯕ ꯅꯝ, ꯇꯝꯕ, ꯇꯪꯕ, ꯇꯪꯕ ꯇ꯫ ꯇꯪꯕ ꯀꯟꯅ ꯑꯃꯨꯛꯀ꯫ ꯇ꯫ ꯆꯥꯎꯅ ꯅꯝꯃꯣꯁꯦ꯫ ꯆꯥꯛꯈꯨꯝꯗ ꯆꯥꯎꯅ ꯑꯝꯇ ꯅꯝꯃꯣꯁꯦ꯫ ꯅꯃꯥꯒꯨꯝꯅ ꯇꯧꯒꯦꯀꯣ꯫ ꯏꯃꯥꯒꯨꯝꯅ ꯇꯧꯔꯣꯁꯦ꯫ ꯑꯦ, ꯑꯗꯨꯗꯤ ꯄꯤꯛꯃꯜꯂꯤꯗ꯫ ꯌꯥꯔꯣꯏꯗ꯫ ꯑꯁ, ꯅꯪꯉꯣꯟꯗꯅꯦ꯫ ꯑꯦ, ꯅꯪꯒꯤ ꯇꯧꯏ꯫ ꯇꯣꯇꯣ, ꯇꯨꯏꯂꯦ꯫ ꯆꯥꯛ ꯂꯥꯛꯀꯦꯁꯅ꯫ ꯌꯥꯕ? ꯗꯥꯟꯁꯔꯅꯦ꯫ ꯑꯩꯈꯣꯏ ꯗꯥꯟꯁꯔ, ꯑꯩꯈꯣꯏ ꯂꯩꯀꯥꯏꯒꯤ꯫ ꯍꯥꯎꯕ꯭ꯔꯣ? ꯍꯥꯎꯋꯦ꯫ ꯆꯥꯛꯈꯣꯝ ꯑꯝꯇ ꯍꯨꯞꯂꯛꯑꯣꯁꯦ꯫ ꯆꯥꯎꯅ ꯍꯨꯞꯄꯣ꯫ ꯍꯨꯞꯄꯣ, ꯍꯨꯞꯄꯣꯁꯦ꯫ ꯍꯨꯞꯄꯣ꯫ ꯅꯝꯃꯣ, ꯅꯝꯃꯣ꯫ ꯍꯥꯎꯕ꯭ꯔꯥ? ꯅꯪꯗꯤ ꯇꯧꯔꯣ꯫ ꯍꯨꯞꯄꯣ, ꯆꯥꯛꯈꯣꯝ ꯍꯨꯞꯄꯣ꯫ ꯆꯥꯛ ꯍꯨꯞꯄꯣ, ꯍꯨꯞꯄꯣ꯫ ꯑꯩꯁ꯫ ꯆꯥꯛ ꯑꯥꯔ꯫ ꯑꯗꯨ ꯑꯥꯔ ꯆꯥꯛ꯫ ꯇꯣ, ꯇꯣꯁꯦ꯫ ꯍꯥꯎꯇ꯭ꯔꯣ, ꯏꯆꯦ? ꯌꯥꯝ ꯍꯥꯎꯋꯦ꯫ ꯆꯥꯛꯈꯣꯝ ꯑꯝꯇ ꯍꯨꯞꯄꯣꯗꯅ꯫ ꯌꯦꯡꯂꯛꯀꯦꯔꯥ? ꯌꯦꯡꯒꯦ꯫ ꯆꯥꯛ ꯂꯩꯂꯣ꯫ ꯑꯗꯨꯅꯗꯤ ꯌꯥꯔꯣꯏꯗ꯫ ꯍꯥꯎꯋꯦꯗꯤ ꯍꯥꯏ꯫ ꯏꯗꯣꯝꯆꯥ꯫ ꯑꯧ꯫ ꯍꯨꯞꯄꯣꯗꯅ꯫ ꯍꯨꯞꯂꯛꯀꯦꯗꯧꯔꯤꯗ꯫ ꯑꯝꯇ ꯌꯦꯡꯒꯦꯗꯅ꯫ ꯌꯥꯔꯣꯏ ꯅꯪꯁꯨ ꯑꯗꯨꯅꯅꯦ꯫ ꯑꯗꯨꯅꯗꯤ ꯌꯥꯔꯣꯏꯗ꯫ ꯌꯥꯔꯦ, ꯌꯥꯔꯦ꯫ ꯑꯁ꯫ ꯍꯥꯎꯋꯦ꯫ ꯁꯥ ꯆꯥꯔꯣꯁꯦ, ꯁꯥ꯫ ꯁꯥ ꯆꯥꯅꯤꯡꯗꯦꯅꯦ, ꯌꯥ ꯅꯥꯏꯅꯦ꯫ ꯑꯁ꯫ ꯄꯤꯛꯃꯜꯂꯤꯗ꯫ ꯌꯥꯏꯗ꯫ ꯁꯤ ꯍꯥꯎꯇ꯭ꯔꯣ? ꯍꯥꯎꯋꯦ꯫ ꯋꯥ ꯉꯥꯡꯅꯤꯡꯗꯒꯨꯝ ꯇꯧꯋꯦꯗ꯫ ꯍꯥꯎꯇꯕ ꯃꯥꯜꯂꯦꯗ꯫ ꯑꯗꯣ ꯆꯥꯛꯈꯣꯝ ꯇꯧ ꯄꯣꯗꯅ꯫ ꯐꯨꯛꯀꯗꯧꯔꯦ꯫ ꯑꯩꯁ꯫ ꯑꯩꯈꯣꯏ ꯑꯕꯣꯛ ꯑꯃ ꯌꯥꯎꯔꯤꯀꯣ꯫ ꯑꯕꯣꯛ ꯍꯥꯎꯕ꯭ꯔꯣ? ꯍꯥꯎꯔꯤ, ꯍꯥꯎꯔꯤ꯫ ꯑꯝꯇ ꯍꯨꯞꯄꯣꯁꯦ, ꯆꯥꯛꯈꯣꯝ ꯀꯌꯥꯝ ꯆꯥꯎꯒꯦ ꯑꯝꯇ ꯌꯦꯡꯒꯦꯁꯦ꯫ ꯑꯩꯈꯣꯏ ꯂꯩꯀꯥꯏꯗ ꯑꯕꯣꯛꯅ, ꯍꯜꯂꯣ꯫ ꯍꯤꯔꯦꯟ, ꯄꯥꯇꯪ ꯅꯥꯎꯃꯤ ꯑꯄꯨꯏ ꯂꯩꯍꯨ ꯅꯨꯄꯥꯗꯣ? ꯍꯤꯔꯦꯟ ꯅꯨꯄꯥ꯫ ꯍꯤꯔꯦꯟ ꯅꯨꯄꯥ? ꯑꯣ꯫ So, ꯀꯆꯥꯂꯒꯁꯨ꯫ ꯑꯕꯣꯛꯁꯤꯅ ꯑꯩꯈꯣꯏ ꯂꯩꯀꯥꯏꯒꯤ ꯑꯣꯏꯅ ꯑꯅꯤꯔꯛ ꯁꯨꯕ, ꯑꯅꯤꯁꯨꯕ ꯑꯍꯟ ꯍꯥꯏꯇꯥꯔꯦꯅꯦ꯫ ꯑꯍꯟ ꯑꯃꯗꯤ ꯀꯨꯝꯃꯛꯄ ꯉꯝꯗ꯭ꯔꯦꯕꯀꯣ꯫ ꯑꯩꯈꯣꯏ ꯗꯣꯛꯇꯔ ꯑꯃꯁꯤ ꯂꯩ꯫ ꯗꯣꯛꯇꯔ, ꯑꯝꯇ ꯌꯦꯡꯉꯣꯗꯅ꯫ ꯌꯥꯔꯦ, ꯌꯥꯔꯦ꯫ ꯃꯌꯥꯝ ꯁꯤ ꯑꯩꯈꯣꯏ ꯗꯣꯛꯇꯔꯅꯤꯀꯣ ꯁꯤ꯫ ꯌꯥꯔꯦꯗ, ꯑꯝꯇ ꯌꯦꯡꯉꯣꯗ꯫ ꯑꯝꯇ, ꯐꯖꯅ ꯑꯝꯇ ꯌꯦꯡꯉꯣ꯫ ꯍꯦꯜꯂꯣ꯫ ꯍꯦꯜꯂꯣ꯫ ꯍꯥꯎꯕ꯭ꯔꯣ, ꯀꯥ? ꯍꯥꯎꯋꯦ, ꯍꯥꯎꯋꯦ꯫ ꯑꯩꯈꯣꯏ ꯀꯥꯇꯨꯅꯤ꯫ ꯏꯟꯖꯥꯡꯁꯦ ꯍꯥꯎꯋꯦ꯫ ꯁꯤꯒꯤ ꯑꯉꯥꯡꯁꯦ ꯑꯩꯅ ꯌꯥꯝ ꯐꯨꯅꯤꯡꯕ ꯑꯉꯥꯡꯅꯤ꯫ ꯃꯌꯥꯝ, ꯏꯟꯖꯥꯡꯁꯤ ꯌꯥꯝ ꯍꯥꯎꯋꯦ꯫ ꯉꯁꯤꯗꯤ ꯑꯩꯈꯣꯏ ꯕꯥꯏ ꯕꯥꯏꯒꯤ ꯁꯥ ꯊꯣꯡꯉꯦ꯫ ꯑꯗꯨ ꯑꯩ ꯏꯆꯥꯅꯨꯄꯥꯒꯤ ꯆꯦꯅꯦꯜꯁꯤ ꯁꯕꯁꯀ꯭ꯔꯥꯏꯕ ꯈꯔ ꯇꯧꯕꯤꯔꯝꯃꯣ꯫ ꯃꯌꯥꯝ ꯑꯩꯈꯣꯏ ꯁꯞꯄꯣꯔꯠ ꯇꯧꯃꯤꯟꯅꯁꯤ꯫ Good night. ꯃꯌꯥꯝꯅ ꯁꯤꯒꯤ ꯑꯉꯥꯡꯁꯦ ꯊꯦꯡꯅꯕꯤꯕ ꯇꯥꯔꯗꯤ ꯑꯗꯨꯝ ꯐꯨꯔꯝꯕꯤꯌꯨ꯫ ꯍꯥꯎꯇ꯭ꯔꯣ, ꯏꯌꯥꯝꯕ? ꯍꯥꯎꯋꯦ, ꯍꯥꯎꯋꯦ꯫ ꯆꯥꯛꯈꯣꯝ ꯑꯝꯇ ꯇꯧꯔꯣꯗꯅ꯫ ꯋꯥ ꯌꯥꯝ ꯉꯥꯡꯉꯦ ꯍꯥꯏꯔꯛꯀꯅꯤ꯫ ꯏꯌꯥꯝꯕꯩ ꯆꯥꯛꯈꯣꯝꯅꯤꯀꯣ꯫ ꯍꯥꯎꯇ꯭ꯔꯣ, ꯏꯕꯥꯏ? ꯍꯥꯎꯋꯦ, ꯍꯥꯎꯋꯦ, ꯇ꯫ ꯆꯥꯛꯈꯣꯝꯗꯤ ꯁꯤꯗ ꯂꯩꯔꯦ꯫ ꯉꯁꯥꯏꯒꯤ ꯁꯤ ꯂꯥꯛꯑꯝꯃꯗꯤꯕ꯫ ꯃꯌꯥꯝ, ꯏꯌꯥꯝꯕ ꯍꯥꯎꯇ꯭ꯔꯣ? ꯐꯖꯅ ꯍꯥꯎꯔꯦ꯫ ꯆꯥꯛꯈꯣꯝ ꯑꯝꯇ ꯇꯧꯔꯣꯗꯅ꯫ ꯆꯥꯛꯈꯣꯝꯂꯣ? ꯇꯧꯁꯤꯜꯂꯛꯀꯦ ꯀꯩꯗꯧꯔꯒꯦ? ꯇꯣꯠꯁꯜꯂꯣ꯫ ꯏꯟꯖꯥꯡ ꯉꯥꯅꯨꯔꯣ? ꯑꯃꯒ꯫ ꯑꯁ, ꯍꯥꯎꯗꯧ ꯃꯥꯜꯂꯤꯗ꯫ ꯁꯦ꯫ ꯂꯩꯔꯦ꯫ ꯉꯥꯅꯨ ꯊꯣꯡꯕ ꯑꯃ ꯂꯥꯛꯑꯦ꯫ ꯂꯩꯔꯦ ꯁꯦ꯫ ꯉꯥꯅꯨ꯫ ꯉꯥꯅꯨꯅꯦ꯫ ꯍꯥ? ꯉꯥꯅꯨ ꯇꯦꯁ ꯇꯧꯔꯛꯀꯦ꯫ ꯏꯌꯥꯝꯕꯒ ꯏꯕꯥꯏꯒ꯫ ꯏꯕꯥꯏ, ꯍꯥꯎꯇ꯭ꯔꯣ ꯏꯟꯖꯥꯡꯁꯤꯕꯣ? ꯁꯤꯗꯩꯗꯤ ꯍꯦꯟꯅ ꯂꯤꯔꯛꯑꯅꯤ꯫ ꯂꯩꯇ꯭ꯔꯦꯕ꯫ ꯁꯤ ꯕꯥꯏ ꯕꯥꯏꯒꯤ ꯈꯨꯊꯣꯡꯁꯦ ꯀꯩꯅꯣꯝ ꯇꯧꯕ꯭ꯔꯥ? ꯃꯑꯣꯡ ꯇꯥꯔꯦ ꯉꯁꯤꯗꯤ ꯏꯟꯖꯥꯡꯗꯤ꯫ ꯂꯣꯏ ꯅꯩꯔꯒꯦꯍꯦ꯫ ꯑꯗꯨ ꯂꯣꯏ ꯂꯧꯊꯣꯛꯑꯣ꯫ ꯏꯌꯥꯝꯕ, ꯉꯁꯤ ꯃꯊꯦꯜꯁꯤꯕꯨ ꯏꯌꯥ ꯌꯥꯗ꯭ꯔꯕꯣ? ꯁꯤ ꯆꯥꯕꯗ ꯁꯤꯅ ꯍꯦꯟꯅ ꯍꯥꯎꯔꯦ ꯍꯥꯏꯇꯥꯔꯦꯀꯣ꯫ ꯆꯥꯛꯈꯣꯝ ꯑꯝꯇ ꯌꯦꯡꯒꯦꯕ ꯑꯗꯣ ꯀꯣ꯫ ꯀꯨꯞꯄꯤꯔꯣ꯫ ꯑꯁ, ꯈꯤꯇꯪ ꯆꯥꯎ ꯋꯥꯠꯂꯦ꯫ ꯑꯗꯨꯗ ꯈꯤꯇꯪ ꯆꯥꯎꯔꯗꯤꯀꯣ꯫ ꯈꯨꯠꯁꯥꯁꯤꯅ ꯈꯤꯇꯪ ꯄꯤꯛꯄ ꯍꯥꯏꯇꯥꯔꯦ꯫ ꯑꯗꯨꯒꯤꯅꯦꯕ꯫ ꯍꯪꯒꯥꯝꯁꯦ꯫ ꯑꯩꯈꯣꯏ ꯂꯩꯀꯥꯏꯒꯤ ꯑꯣꯏꯅꯀꯣ꯫ ꯃꯌꯥꯝ꯫ ꯁꯣꯝꯗꯁꯨ ꯄꯔꯦꯡ ꯑꯃ꯫ ꯃꯊꯦꯜꯁꯤꯕꯨ ꯀꯝꯗꯧꯒꯦ? ꯍꯥꯎꯋꯦ, ꯍꯥꯎꯋꯦ, ꯍꯥꯎꯋꯦ꯫ ꯌꯣꯡꯆꯥꯛ ꯁꯤꯡꯖꯨꯅ ꯍꯦꯟꯈ꯭ꯔꯦ꯫ ꯉꯥꯅꯨ ꯊꯣꯡꯕ ꯌꯥꯝ ꯍꯥꯎꯅꯤ꯫ ꯉꯥꯅꯨ ꯊꯣꯡꯕ ꯍꯥꯎꯋꯦ꯫ ꯍꯥꯎꯋꯤ, ꯍꯥꯎꯋꯤ ꯉꯁꯤꯗꯤ꯫ ꯏꯅꯦ, ꯆꯥꯛꯈꯣꯝ ꯑꯝꯇ ꯍꯨꯞꯄꯣꯗꯅ꯫ ꯌꯥꯔꯦ꯫ ꯌꯥꯔꯦ? ꯍꯨꯞꯅꯤꯡꯗ꯭ꯔꯕꯣ? ꯁꯤꯗ ꯑꯩꯈꯣꯏ ꯏꯆꯦ ꯂꯩꯔꯦ, ꯏꯇꯩꯃ꯫ ꯁꯤ ꯍꯥꯎꯇ꯭ꯔꯣ? ꯍꯥꯎꯋꯦ꯫ ꯆꯥꯛꯇꯤ ꯌꯥꯎꯗ꯭ꯔꯦꯅꯦ꯫ ꯆꯥꯛ ꯌꯥꯎꯗ꯭ꯔꯦ꯫ ꯆꯥꯛ ꯁꯥꯂꯦ, ꯁꯥꯂꯦ꯫ ꯌꯥꯕ? ꯂꯥꯛꯀꯦꯁꯦ꯫ ꯌꯥꯕ? ꯌꯥꯕ? ꯑꯉꯥꯡ ꯆꯦꯟꯕꯅꯤꯅ, ꯀꯩꯅꯣ, ꯆꯥꯛ ꯉꯥꯟꯕꯒꯤ ꯆꯥꯛꯇꯣ ꯆꯥꯕ ꯌꯥꯗꯕꯒꯤ꯫ ꯏꯇꯩꯃ, ꯍꯥꯎꯇ꯭ꯔꯣ? ꯍꯥꯎꯋꯦ꯫ ꯃꯌꯥꯝ ꯉꯁꯤꯒꯤꯗꯤ ꯁ꯭ꯋꯥꯏꯗ ꯁꯨꯝ ꯂꯣꯏꯁꯤꯜꯂꯒꯦꯀꯣ꯫ ꯍꯥꯏꯗꯤ ꯃꯝꯁꯨ ꯃꯝꯈ꯭ꯔꯦ, ꯃꯝꯕꯗꯣ ꯅꯨꯡꯉꯥꯏꯇ꯭ꯔꯦꯕꯀꯣ꯫ ꯀꯣꯀꯣ, ꯇꯨꯏꯂꯦꯀꯣ? ꯍꯥ? ꯇꯨꯏꯂꯦ? ꯇꯜꯂꯤꯁꯨ ꯇꯜꯂꯤ꯫ ꯕꯥ, ꯁꯨꯠ ꯃꯛ ꯇꯥꯎ꯫ ꯅꯪ ꯈꯥꯂꯦ ꯁꯜꯂꯦ꯫ Very tasty. ꯁꯨꯠ ꯃꯛ ꯇꯥꯎ꯫ ꯑꯁ꯫ ꯏꯪꯂꯤꯁ ꯉꯥꯏ ꯆꯠꯇꯤꯂꯦ꯫ ꯇꯦꯇꯦ, ꯍꯥꯎꯕ꯭ꯔꯣ? ꯍꯥꯎꯋꯦ꯫ ꯌꯥꯝ ꯍꯥꯎꯒꯦꯅꯦ? ꯌꯥꯝ ꯍꯥꯎꯋꯦ꯫ ꯑꯩꯈꯣꯏ ꯏꯀꯥꯏ ꯊꯤꯒꯟꯕꯤ ꯂꯩꯔꯦꯀꯣ ꯁꯤꯗ꯫ ꯂꯩꯔꯦ꯫ ꯂꯩꯀꯥꯏꯒꯤ ꯑꯉꯥꯡ ꯉꯥꯛꯇꯅꯤꯀꯣ, ꯍꯧꯒꯠꯂꯛꯏꯕ ꯑꯉꯥꯡ ꯉꯥꯛꯇꯅꯤ꯫ ꯇꯨꯏꯂꯦꯀꯣ, ꯇꯦꯇꯦ, ꯇꯦꯇꯦ꯫ ꯏꯁ, ꯍꯥꯎ ꯆꯥꯂꯣ ꯆꯟ꯫ ꯆꯥꯒ ꯆꯥ꯫ ꯑꯝꯇ꯫ ꯇꯨꯏꯂꯦ ꯇ꯫ ꯍꯥꯎꯋꯦ ꯇ꯫ ꯇꯦꯇꯦ꯫ ꯑꯔꯥꯏ ꯑꯣꯜꯀꯦ꯫ ꯍꯥꯎꯋꯦ ꯇ꯫ ꯍꯥꯎꯋꯦ꯫ ꯁꯤꯒꯤ ꯃꯆꯥꯅꯤ꯫ ꯁꯤ ꯍꯥꯎꯕ꯭ꯔꯣ? ꯍꯥꯎꯋꯦ꯫ ꯑꯩꯈꯣꯏ ꯕ꯭ꯌꯨꯇꯤꯁꯤ ꯂꯩꯔꯝꯃꯦ꯫ ꯍꯥꯎꯕ꯭ꯔꯣ? ꯍꯥꯎꯋꯦ꯫ ꯁꯤꯅ ꯇꯝꯒꯤ ꯃꯤꯌꯥꯝꯅꯦꯕ꯫ ꯊꯣꯛꯂꯛꯇꯕ ꯏꯆꯤꯟ ꯏꯅꯥꯎꯁꯤꯡꯒꯤ꯫ ꯉꯁꯤꯒꯤ ꯏꯟꯖꯥꯡ ꯊꯣꯡꯕꯒꯤ ꯄꯥꯔꯇꯤꯅꯤ꯫ ꯏꯟꯖꯥꯡ ꯃꯍꯤꯁꯨ ꯂꯩ꯫